ꯊꯥꯏꯅ ꯊꯥꯏꯅ ꯃꯃꯥꯡꯉꯩꯗ ꯂꯥꯏꯔꯕ ꯅꯨꯄꯥ ꯑꯃ ꯂꯩꯔꯝꯃꯤ꯫ ꯅꯨꯄꯥ ꯑꯗꯣ ꯂꯥꯏꯔꯖꯔꯕꯁꯨ ꯄꯨꯛꯆꯦꯜꯗꯤ ꯌꯥꯝꯅ ꯁꯦꯡꯂꯝꯃꯤ꯫ ꯃꯍꯥꯛꯀꯤ ꯍꯤꯡꯕꯒꯤ ꯑꯃꯠꯇ ꯉꯥꯏꯔꯕ ꯁꯤꯟꯐꯝꯗꯤ ꯎ ꯀꯛꯂꯒ, ꯁꯤꯡ ꯆꯜꯂꯒ ꯑꯃꯗꯤ ꯃꯍꯥꯛꯅ ꯆꯜꯂꯛꯄ ꯎ ꯑꯗꯣ ꯌꯣꯜꯂꯒ ꯍꯤꯡꯖꯕꯅꯤ꯫ ꯅꯣꯡꯃ ꯅꯨꯄꯥ ꯑꯗꯣ ꯍꯥꯟꯅꯒꯨꯝ ꯎ ꯆꯟꯕ ꯇꯨꯔꯦꯜꯗ ꯂꯥꯛꯂꯝꯃꯤ꯫ ꯃꯍꯥꯛꯅ ꯎ ꯄꯥꯝꯕꯤ ꯑꯃ ꯀꯛꯂꯤꯉꯩ ꯃꯈꯨꯠꯇꯒꯤ ꯁꯤꯡꯖꯪ ꯑꯗꯣ ꯏꯈꯪ ꯈꯪꯍꯧꯗꯅ ꯇꯨꯔꯦꯜ ꯑꯗꯨꯗ ꯇꯥꯁꯤꯟꯈꯤ꯫ ꯂꯥꯏꯕꯛ ꯊꯤꯕꯗꯒꯤ ꯇꯨꯔꯦꯜ ꯑꯗꯣ ꯏꯁꯤꯡ ꯌꯥꯝꯅ ꯆꯥꯎꯔꯝꯃꯤ ꯑꯃꯗꯤ ꯃꯍꯥꯛꯅ ꯀꯨꯝꯗꯨꯅ ꯊꯤꯕ ꯉꯝꯂꯝꯗꯦ꯫ ꯎꯄꯥꯏ ꯂꯩꯇ꯭ꯔꯕ ꯅꯨꯄꯥ ꯑꯗꯨ ꯇꯨꯔꯦꯜ ꯑꯗꯨꯒꯤ ꯃꯄꯥꯜ ꯑꯗꯨꯗ ꯐꯝꯗꯨꯅ ꯀꯞꯂꯝꯃꯤ, ꯃꯔꯝꯗꯤ ꯇꯨꯔꯦꯜ ꯑꯗꯨꯗ ꯇꯥꯈ꯭ꯔꯤꯕ ꯁꯤꯡꯖꯪ ꯑꯗꯨ ꯅꯠꯇꯅ ꯃꯍꯥꯛꯀꯤ ꯁꯤꯡꯖꯪ ꯑꯃꯠꯇ ꯂꯩꯔꯝꯗꯦ꯫ ꯃꯇꯧ ꯀꯔꯝꯅ ꯃꯍꯥꯛ ꯁꯤꯡꯖꯪ ꯌꯥꯎꯗꯅ ꯎ ꯌꯥꯟꯒꯅꯤ, ꯁꯤꯡ ꯆꯟꯒꯅꯤ ꯍꯥꯏꯅ ꯊꯋꯥꯏ ꯌꯥꯝꯅ ꯋꯥꯖꯔꯝꯃꯤ꯫ ꯆꯦꯅꯦꯜ ꯑꯁꯤꯕꯨ ꯅꯨꯡꯁꯤꯕꯤꯗꯨꯅ ꯌꯦꯡꯕꯤꯔꯤꯕ ꯃꯤꯄꯨꯝ ꯈꯨꯗꯤꯡꯃꯛꯄꯨ ꯇꯔꯥꯝꯅ ꯑꯣꯛꯆꯔꯤ ꯑꯃꯗꯤ ꯈꯨꯔꯨꯝꯖꯔꯤ꯫ ꯂꯣꯏꯅꯅ ꯂꯥꯏꯛ, ꯁꯤꯌꯔ, ꯀꯃꯦꯟ ꯇꯧꯕꯤꯔꯝꯃꯨ ꯑꯃꯁꯨꯡ ꯁꯕꯁꯀ꯭ꯔꯥꯏꯕ ꯇꯧꯗ꯭ꯔꯤꯕꯁꯤꯡꯅ ꯁꯕꯁꯀ꯭ꯔꯥꯏꯕ ꯇꯧꯁꯤꯟꯕꯤꯔꯝꯃꯨ ꯑꯃꯗꯤ ꯑꯅꯧꯕ ꯚꯤꯗꯤꯑꯣꯒꯤꯗꯃꯛ ꯑꯗꯣꯝꯒꯤ ꯐꯣꯟꯗ ꯅꯣꯇꯤꯐꯤꯀꯦꯁꯟ ꯂꯥꯛꯅꯕꯒꯤꯗꯃꯛ ꯕꯦꯜ ꯕꯇꯟꯗ ꯅꯝꯕꯤꯔꯝꯃꯨ꯫ ꯃꯍꯥꯛꯀꯤ ꯑꯋꯥꯕꯗꯨ ꯏꯁꯣꯔꯅ ꯎꯔꯝꯃꯤ ꯑꯃꯗꯤ ꯃꯇꯦꯡ ꯄꯥꯡꯂꯨꯔꯒꯦ ꯍꯥꯏꯅ ꯃꯅꯥꯛꯇ ꯂꯥꯛꯂꯝꯃꯤ꯫ ꯅꯨꯄꯥ ꯑꯗꯨꯅ ꯀꯞꯂꯤꯕꯗꯣ ꯀꯔꯤꯒꯤꯅꯣ ꯍꯥꯏꯅ ꯍꯪꯂꯝꯃꯤ꯫ ꯅꯨꯄꯥ ꯑꯗꯨꯅ ꯊꯃꯣꯏ ꯁꯦꯡꯅ ꯏꯁꯣꯔ ꯑꯗꯨꯗ ꯇꯝꯂꯝꯃꯤ꯫ ꯏꯁꯣꯔ ꯑꯗꯨꯅ ꯃꯍꯥꯛꯀꯤ ꯃꯇꯦꯡ ꯄꯥꯡꯂꯒꯦ ꯍꯥꯏꯅ ꯍꯥꯏꯔꯒ ꯇꯨꯔꯦꯜ ꯑꯗꯨꯗ ꯀꯨꯝꯊꯗꯨꯅ ꯃꯥꯡꯈ꯭ꯔꯕ ꯁꯤꯡꯖꯪ ꯑꯗꯣ ꯊꯤꯔꯝꯃꯤ꯫ ꯑꯗꯨꯕꯨ ꯏꯁꯣꯔ ꯑꯗꯨꯅ ꯅꯨꯄꯥ ꯑꯗꯨꯒꯤ ꯄꯨꯛꯆꯦꯜ ꯀꯌꯥ ꯌꯥꯝꯅ ꯁꯦꯡꯕꯒꯦ ꯆꯥꯡꯌꯦꯡ ꯇꯧꯅꯤꯡꯗꯨꯅ ꯅꯨꯄꯥ ꯑꯗꯨꯒꯤ ꯁꯤꯡꯖꯪ ꯑꯗꯨꯒꯤ ꯃꯍꯨꯠꯇ ꯁꯅꯥꯒꯤ ꯁꯤꯡꯖꯪ ꯑꯃ ꯄꯨꯈꯠꯂꯛꯇꯨꯅ, "ꯃꯁꯤ ꯅꯍꯥꯛꯀꯤꯔꯥ?" ꯍꯪꯂꯝꯃꯤ꯫ ꯅꯨꯄꯥ ꯑꯗꯨꯅ "ꯅꯠꯇꯦ" ꯍꯥꯏꯅ ꯈꯨꯝꯂꯝꯃꯤ꯫ ꯃꯊꯪꯗ ꯑꯃꯨꯛ ꯂꯨꯄꯥꯒꯤ ꯁꯤꯡꯖꯪ ꯑꯃ ꯑꯃꯨꯛ ꯄꯨꯈꯠꯂꯛꯇꯨꯅ ꯍꯪꯂꯝꯃꯤ꯫ ꯑꯗꯨꯕꯨ ꯅꯨꯄꯥ ꯑꯗꯨꯅ ꯍꯟꯗꯛꯁꯨ "ꯅꯠꯇꯦ" ꯍꯥꯏꯅ ꯈꯨꯝꯂꯝꯃꯤ꯫ ꯃꯊꯪꯗꯗꯤ ꯅꯨꯄꯥ ꯑꯗꯨꯒꯤ ꯃꯥꯡꯈ꯭ꯔꯕ ꯁꯤꯡꯖꯪ ꯑꯗꯣ ꯏꯁꯤꯡꯗꯒꯤ ꯄꯨꯈꯠꯂꯛꯇꯨꯅ ꯁꯤꯡꯖꯪ ꯑꯗꯣ ꯃꯍꯥꯛꯀꯤ ꯃꯥꯡꯈ꯭ꯔꯕ ꯑꯗꯨꯔꯥ ꯍꯥꯏꯅ ꯍꯪꯕꯗ ꯅꯨꯄꯥ ꯑꯗꯨꯅ ꯍꯔꯥꯎꯅ "ꯃꯥꯅꯤ" ꯍꯥꯏꯅ ꯈꯨꯝꯂꯝꯃꯤ꯫ ꯅꯨꯄꯥ ꯑꯗꯨꯒꯤ ꯄꯨꯛꯆꯦꯜ ꯑꯗꯣ ꯎꯕꯗ ꯏꯁꯣꯔ ꯑꯗꯨꯅ ꯄꯦꯟꯃꯟꯈ꯭ꯔꯗꯨꯅ ꯁꯤꯡꯖꯪ ꯑꯍꯨꯝꯃꯛ ꯑꯗꯨ ꯃꯍꯥꯛꯀꯤ ꯑꯣꯏꯖꯔꯣ ꯍꯥꯏꯅ ꯄꯤꯔꯝꯂꯒ ꯆꯠꯈꯤ꯫ ꯄꯥꯎ ꯑꯁꯤ ꯇꯥꯕꯗ ꯌꯨꯝꯂꯣꯟꯅꯕ ꯃꯤꯒꯤ ꯅꯨꯡꯉꯥꯏꯕꯗ ꯃꯤꯍꯧꯕ ꯅꯨꯄꯥ ꯑꯃꯅ ꯃꯍꯥꯛꯁꯨ ꯁꯅꯥꯒꯤ ꯁꯤꯡꯖꯪ ꯑꯗꯨ ꯄꯥꯝꯗꯨꯅ ꯇꯨꯔꯦꯜ ꯑꯗꯨꯒꯤ ꯇꯣꯔꯕꯥꯟꯗ ꯁꯤꯡꯖꯪ ꯑꯃ ꯄꯥꯏꯔꯒ ꯎ ꯌꯥꯟꯕ ꯂꯥꯛꯂꯝꯃꯤ꯫ ꯅꯨꯄꯥ ꯑꯗꯨꯅ ꯃꯍꯥꯛꯀꯤ ꯁꯤꯡꯖꯪ ꯑꯗꯨ ꯃꯈꯨꯠꯇꯒꯤ ꯁꯣꯏꯗꯨꯅ ꯅꯥꯟꯊꯣꯛꯂꯒ ꯇꯨꯔꯦꯜ ꯑꯗꯨꯗ ꯇꯥꯈꯤꯕ ꯁꯥꯗꯨꯅ ꯊꯥꯗꯔꯝꯃꯤ꯫ ꯑꯗꯨꯒ ꯇꯨꯔꯦꯜ ꯃꯄꯥꯟ ꯑꯗꯨꯗ ꯀꯞꯁꯤꯟꯅꯗꯨꯅ ꯏꯁꯣꯔ ꯂꯥꯛꯄ ꯉꯥꯏꯔꯝꯃꯤ꯫ ꯏꯁꯣꯔꯅ ꯎꯕꯤꯔꯗꯨꯅ ꯃꯍꯥꯛꯀꯤ ꯃꯇꯦꯡ ꯄꯥꯡꯂꯒꯦ ꯍꯥꯏꯗꯨꯅ ꯂꯥꯛꯂꯝꯃꯤ꯫ ꯅꯨꯄꯥ ꯑꯗꯨꯒꯤ ꯁꯦꯝꯖꯤꯟ ꯁꯥꯖꯤꯟꯕ ꯋꯥꯔꯤ ꯑꯗꯨ ꯏꯁꯣꯔ ꯑꯗꯨꯅ ꯊꯥꯖꯔꯝꯗꯦ꯫ ꯃꯔꯝ ꯑꯁꯤꯅ ꯅꯨꯄꯥ ꯑꯗꯣ ꯆꯥꯡꯌꯦꯡ ꯇꯧꯔꯒꯦ ꯍꯥꯏꯗꯨꯅ ꯃꯃꯥꯡꯗ ꯇꯧꯈꯤꯕ ꯆꯥꯡꯌꯦꯡ ꯑꯗꯨꯒ ꯆꯞ ꯃꯥꯟꯅꯅ ꯇꯧꯔꯝꯃꯤ꯫ ꯑꯗꯨꯕꯨ ꯄꯨꯛꯆꯦꯜ ꯁꯦꯡꯗꯕ ꯅꯨꯄꯥ ꯑꯗꯨꯗꯤ ꯁꯅꯥꯒꯤ ꯁꯤꯡꯖꯪ ꯑꯗꯨ ꯍꯦꯛ ꯎꯕꯒ ꯃꯍꯥꯛꯀꯤꯅꯤ ꯍꯥꯏꯗꯨꯅ ꯂꯧꯒꯦ ꯇꯧꯔꯝꯃꯤ꯫ ꯏꯁꯣꯔ ꯑꯗꯨꯅ ꯅꯨꯄꯥ ꯑꯗꯨꯒꯤ ꯁꯦꯡꯗ꯭ꯔꯕ ꯄꯨꯛꯆꯦꯜ ꯑꯗꯨ ꯎꯕꯗ ꯁꯥꯎꯔꯗꯨꯅ ꯁꯅꯥꯒꯤ ꯁꯤꯡꯖꯪ ꯑꯗꯨꯗꯤ ꯂꯥꯏꯔꯗꯅ ꯏꯁꯤꯡꯗ ꯇꯥꯁꯤꯟꯈ꯭ꯔꯕ ꯁꯤꯡꯖꯪ ꯑꯗꯨ ꯐꯥꯎꯕ ꯄꯤꯔꯝꯗꯅ ꯆꯠꯈꯤ꯫ ꯋꯥꯔꯤ ꯑꯁꯤꯒꯤ ꯃꯣꯔꯦꯜꯗꯤ "Honesty is the best policy" ꯍꯥꯏꯕꯗꯨꯅꯤ꯫ ꯄꯨꯛꯆꯦꯜ ꯁꯦꯡꯅ ꯊꯕꯛ ꯇꯧꯔꯕꯗꯤ ꯂꯥꯏꯅꯁꯨ ꯃꯤꯅꯁꯨ ꯆꯥꯜꯂꯤ ꯑꯃꯗꯤ ꯁꯣꯏꯗꯅ ꯃꯇꯦꯡ ꯄꯥꯡꯕꯤꯔꯛꯀꯅꯤ ꯑꯁꯤꯅꯤ꯫